ꯃꯌꯥꯝꯕꯨ ꯔꯃꯨꯛ ꯇꯤꯞꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯊꯣꯏꯕ ꯔꯥꯖꯣ꯫ ꯂꯧꯕꯤꯔꯁꯤ ꯊꯣꯏꯕ ꯔꯥꯖꯣ꯫ ꯊꯥꯏꯅ ꯃꯃꯥꯡꯉꯩꯗ ꯈꯨꯟ ꯑꯃꯗ ꯊꯣꯏꯕ ꯀꯧꯕ ꯑꯃꯒ ꯔꯥꯖꯣ ꯀꯧꯕ ꯑꯃꯒ ꯂꯩꯔꯝꯃꯤ꯫ ꯃꯈꯣꯏ ꯑꯅꯤ ꯑꯁꯤ ꯈꯨꯡꯒꯪ ꯑꯗꯨꯇꯗ ꯅꯠꯇꯅ ꯑꯅꯛꯄ ꯑꯗꯨꯋꯥꯏꯗ ꯂꯩꯕ ꯃꯐꯝꯁꯤꯡꯗ ꯃꯊꯣꯡ ꯆꯥꯗꯕ ꯑꯃꯗꯤ ꯑꯣꯛꯇꯕ ꯊꯕꯛ ꯀꯌꯥ ꯇꯧꯕꯒꯤꯗꯃꯛꯇ ꯃꯃꯤꯡ ꯆꯠꯂꯝꯃꯤ꯫ ꯃꯈꯣꯏꯅ ꯂꯩꯔꯤꯕ ꯈꯨꯡꯒꯪ ꯑꯗꯨꯗ ꯂꯩꯕ ꯂꯨꯈ꯭ꯔꯥꯕꯤ ꯑꯃꯈꯛꯅ ꯅꯣꯡꯃꯗꯤ ꯃꯈꯣꯏ ꯑꯅꯤꯕꯨ ꯀꯧꯔꯒ ꯍꯥꯏꯔꯛꯏ, "ꯏꯕꯦꯟꯒꯤ ꯊꯣꯏꯕ ꯔꯥꯖꯣ, ꯏꯕꯦꯟꯗꯤ ꯏꯇꯣꯝꯇ ꯉꯥꯏꯔꯕꯅꯤꯅ ꯏꯇꯦꯡ ꯄꯥꯡꯕꯤꯅꯕ ꯃꯤꯁꯨ ꯂꯩꯇꯦ꯫ ꯄꯥꯡꯒꯟꯁꯨ ꯁꯣꯜꯂꯦ, ꯑꯗꯨꯅ ꯑꯀꯟꯕ ꯊꯕꯛ ꯑꯃꯠꯇ ꯅꯣꯝꯕꯁꯨ ꯉꯝꯗ꯭ꯔꯦ꯫ ꯅꯈꯣꯏ ꯑꯅꯤꯗꯤ ꯅꯍꯥꯅꯤ, ꯅꯄꯥꯡꯒꯟ ꯅꯊꯧꯅꯥ ꯐꯩ, ꯑꯗꯨꯅ ꯏꯕꯦꯟꯅ ꯌꯣꯛꯆꯕ ꯑꯣꯛꯁꯤꯡ ꯑꯁꯤ ꯃꯆꯤꯟꯖꯥꯛ ꯄꯤꯖꯅꯕ ꯈꯨꯗꯦꯡ ꯑꯃꯠꯇ ꯂꯩꯖꯗ꯭ꯔꯦ꯫ ꯅꯈꯣꯏ ꯑꯅꯤꯅ ꯎꯒꯤ ꯈꯨꯗꯦꯡ ꯑꯆꯧꯕ ꯑꯃꯠꯇ ꯁꯥꯕꯤꯌꯨ꯫ ꯃꯈꯣꯏ ꯑꯅꯤꯅ ꯍꯅꯨꯕꯤ ꯑꯗꯨꯅ ꯍꯥꯏꯔꯤꯕ ꯑꯗꯨ ꯌꯥꯔꯦ꯫ ꯃꯗꯨ ꯁꯥꯕꯤꯕꯒꯤꯗꯃꯛ ꯁꯥ ꯉꯥ ꯌꯥꯝꯅ ꯄꯤꯖꯧ, ꯌꯨꯁꯨ ꯄꯦꯟꯅꯕ ꯄꯤꯊꯛꯎ ꯍꯥꯏꯔꯦ꯫ ꯍꯅꯨꯕꯤ ꯑꯗꯨꯅ ꯃꯍꯥꯛꯀꯤ ꯂꯩꯖꯕ ꯄꯨꯊꯣꯛꯇꯨꯅ ꯄꯤꯖꯔꯦ, ꯌꯨꯁꯨ ꯄꯤꯊꯛꯂꯦ, ꯃꯈꯣꯏ ꯑꯅꯤ ꯄꯦꯜꯍꯟꯅꯕ ꯇꯧꯔꯦ꯫ ꯍꯅꯨꯕꯤꯒꯤ ꯂꯩꯖꯕ ꯑꯗꯨ ꯆꯥꯊꯣꯛ ꯈꯣꯠꯇꯣꯛꯄ ꯂꯣꯏꯔꯒ ꯃꯈꯣꯏ ꯑꯅꯤꯅ ꯈꯨꯗꯦꯡ ꯁꯥꯒꯗꯧꯔꯤꯕꯅꯤ ꯍꯥꯏꯗꯨꯅ ꯇꯨꯔꯦꯟ ꯑꯃꯒꯤ ꯃꯄꯥꯟꯗ ꯂꯥꯛꯂꯦ꯫ ꯇꯨꯔꯦꯟ ꯑꯗꯨꯒꯤ ꯃꯄꯥꯟ ꯌꯧꯔꯛꯄꯗ ꯆꯥꯎꯔ ꯆꯥꯎꯔꯕ ꯋꯥꯏꯈꯨ ꯃꯌꯥꯝ ꯇꯨꯔꯦꯟ ꯑꯗꯨꯒꯤ ꯅꯨꯡ ꯃꯔꯛꯇ ꯀꯣꯏꯆꯠ ꯆꯠꯇꯨꯅ ꯂꯩꯔꯝꯕ ꯎꯔꯦ꯫ ꯃꯈꯣꯏ ꯑꯅꯤꯅ ꯋꯥꯏꯈꯨꯁꯤꯡ ꯑꯗꯣ ꯐꯥꯔꯗꯨꯅ ꯆꯥꯕ ꯍꯧꯔꯛꯂꯦ, ꯑꯗꯨꯒ ꯋꯥꯏꯈꯨꯒꯤ ꯑꯊꯥꯕ ꯑꯄꯥꯛꯄ ꯃꯀꯨꯁꯤꯡ ꯑꯗꯣ ꯈꯣꯝꯖꯤꯟꯗꯨꯅ ꯊꯝꯂꯦ꯫ ꯑꯁꯨꯝ ꯇꯧꯔꯤꯉꯩꯗ ꯈꯨꯗꯦꯡ ꯁꯥꯕꯁꯨ ꯀꯥꯎꯔꯦ, ꯁꯥꯅꯤꯡꯕꯁꯨ ꯄꯣꯛꯂꯨꯗ꯭ꯔꯦ꯫ ꯋꯥꯏꯈꯨꯁꯤꯡ ꯑꯗꯣ ꯑꯉꯝꯕ ꯃꯈꯩ ꯐꯥꯗꯨꯅ ꯆꯥꯔꯒ ꯃꯌꯨꯝꯗ ꯍꯜꯂꯛꯄ ꯃꯇꯝꯗ ꯃꯀꯨꯁꯤꯡꯗꯨ ꯌꯣꯝꯁꯤꯟꯗꯨꯅ ꯄꯨꯔꯛꯂꯒ ꯍꯅꯨꯕꯤꯒꯤ ꯌꯨꯝꯒꯤ ꯌꯦꯅꯈꯥꯗ ꯄꯩꯗꯨꯅ ꯊꯝꯕꯤꯔꯨꯔꯦ꯫ ꯍꯅꯨꯕꯤ ꯑꯗꯨꯅ ꯃꯈꯣꯏ ꯑꯅꯤ ꯍꯜꯂꯛꯄ ꯎꯕꯗ ꯌꯥꯝꯅ ꯊꯋꯥꯏ ꯌꯥꯎꯅ ꯃꯥꯒꯤ ꯈꯨꯗꯦꯡ ꯑꯗꯣ ꯁꯥꯕꯤꯔꯛꯂꯕꯔꯥ ꯍꯪꯕꯗ ꯁꯣꯏꯗꯅ ꯁꯥꯕꯤꯔꯛꯂꯕꯅꯤ ꯍꯥꯏꯅ ꯋꯥꯏꯈꯨ ꯃꯀꯨꯁꯤꯡꯗꯣ ꯎꯍꯜꯂꯦ꯫ ꯍꯅꯨꯕꯤꯗꯨ ꯇꯧꯐꯝ ꯈꯪꯗꯅ ꯇꯨꯃꯤꯟꯅ ꯂꯩꯈ꯭ꯔꯦ꯫ ꯅꯣꯡꯃꯗꯤ ꯈꯨꯜ ꯑꯗꯨꯒꯤ ꯃꯅꯥꯛꯇ ꯂꯩꯕ ꯇꯨꯔꯦꯟ ꯑꯃꯒꯤ ꯃꯄꯥꯟꯗ ꯈꯨꯟ ꯑꯗꯨꯒꯤ ꯑꯈꯪ ꯑꯍꯩ ꯃꯥꯏꯕꯅ ꯌꯥꯏꯐ ꯊꯧꯅꯤꯒꯤꯗꯃꯛ ꯌꯦꯟ ꯑꯣꯛꯅꯆꯤꯡꯕ ꯏꯔꯥꯠꯂꯝꯃꯤ꯫ ꯊꯣꯏꯕꯒ ꯔꯥꯖꯣꯒ ꯃꯈꯣꯏ ꯑꯅꯤꯅ ꯏꯔꯥꯠꯄꯒꯤꯗꯃꯛꯇ ꯊꯣꯡꯂꯤꯕꯁꯤꯡ ꯑꯗꯣ ꯌꯥꯝꯅ ꯆꯥꯅꯤꯡꯂꯝꯃꯤ ꯑꯃꯁꯨꯡ ꯆꯥꯕ ꯐꯪꯅꯕ ꯃꯇꯥꯠ ꯑꯃ ꯇꯧꯔꯁꯤ ꯍꯥꯏꯅ ꯌꯥꯅꯔꯦ꯫ ꯊꯣꯏꯕꯅ ꯍꯥꯏꯔꯛꯏ, "ꯉꯁꯤꯒꯤ ꯊꯣꯡꯂꯤꯕ ꯌꯦꯟꯁꯥ ꯑꯣꯛꯁꯥꯁꯤꯡ ꯑꯁꯤ ꯆꯥꯕ ꯐꯪꯅꯕ ꯑꯩꯍꯥꯛꯅ ꯇꯨꯔꯦꯟ ꯑꯁꯤꯒꯤ ꯃꯊꯛ ꯊꯪꯕ ꯏꯁꯤꯡꯒꯤ ꯁꯔꯨꯛꯇ ꯂꯩꯕ ꯂꯥꯏ ꯁꯥꯔꯒꯦ, ꯅꯪꯅ ꯃꯈꯥ ꯊꯪꯕ ꯁꯔꯨꯛꯇ ꯂꯩꯕ ꯂꯥꯏ ꯁꯥꯔꯣ꯫ ꯏꯕꯥꯅꯤꯃꯛ ꯂꯥꯏꯗ ꯂꯥꯏ ꯃꯥꯟꯅꯕ ꯏꯁꯥꯁꯤ ꯆꯨꯍꯤꯗ ꯂꯨꯞꯂꯨꯔꯁꯤ, ꯑꯗꯨꯒ ꯂꯁꯤꯡꯗ ꯑꯃꯨꯛ ꯑꯣꯜꯂꯨꯔꯁꯤ꯫ ꯑꯗꯨꯝ ꯇꯧꯔꯕꯗꯤ ꯑꯩꯈꯣই ꯑꯅꯤꯒꯤ ꯏꯁꯥ ꯑꯁꯤ ꯑꯆꯧꯕ ꯂꯁꯤꯡꯅ ꯀꯨꯞꯁꯤꯟꯗꯨꯅ ꯃꯤꯅ ꯂꯥꯏ ꯑꯣꯏꯔꯕꯣꯏ ꯅꯤꯡꯂꯒꯅꯤ꯫ ꯑꯩꯅ ꯃꯊꯛꯂꯣꯝꯗꯒꯤ ꯀꯧꯔꯛꯄꯗ ꯅꯍꯥꯛ ꯈꯨꯝꯂꯛꯎ, ꯅꯪꯅ ꯃꯈꯥꯔꯣꯝꯗꯒꯤ ꯀꯧꯔꯛꯄꯗ ꯑꯩꯍꯥꯛ ꯃꯊꯛꯂꯣꯝꯗꯒꯤ ꯈꯨꯝꯂꯛꯀꯦ꯫ ꯃꯈꯣꯏ ꯑꯅꯤꯃꯛ ꯍꯥꯏꯅꯈꯤꯕ ꯄꯨꯝꯅꯃꯛ ꯑꯗꯨ ꯇꯧꯔꯗꯨꯅ ꯇꯨꯔꯦꯟ ꯃꯄꯥꯟꯗ ꯏꯔꯥꯠꯂꯤꯕ ꯃꯐꯝ ꯑꯗꯨꯗ ꯌꯧꯔꯛꯇꯨꯅ ꯑꯃꯅ ꯃꯊꯛꯇ ꯑꯃꯅ ꯃꯈꯥꯗ ꯆꯠꯈ꯭ꯔꯦ꯫ ꯃꯥꯏꯕꯅ ꯏꯔꯥꯠꯄ ꯂꯣꯏꯔꯗꯨꯅ ꯊꯣꯡ ꯊꯥꯛꯄ ꯂꯣꯏꯔꯦ꯫ ꯍꯧꯅꯕꯤ ꯃꯇꯨꯡ ꯏꯟꯅ ꯈꯨꯟ ꯑꯗꯨꯕꯨ ꯀꯣꯜꯂꯤꯕ ꯂꯥꯏꯗ ꯀꯠꯄ ꯃꯇꯝꯗ ꯊꯣꯏꯕ ꯑꯃꯁꯨꯡ ꯔꯥꯖꯣ ꯃꯈꯣꯏ ꯑꯅꯤꯃꯛ ꯂꯥꯛꯇꯨꯅ ꯂꯣꯏꯅ ꯆꯥꯊꯣꯛꯈ꯭ꯔꯦ꯫ ꯃꯗꯨ ꯎꯕꯗ ꯃꯥꯏꯕ ꯑꯗꯣ ꯄꯨꯡꯉꯛ ꯉꯛꯈ꯭ꯔꯦ꯫ ꯈꯨꯟꯒꯤ ꯑꯎꯕ ꯃꯤ ꯄꯨꯝꯅꯃꯛꯁꯨ ꯀꯔꯤꯅꯣ ꯍꯥꯏꯐꯝ ꯈꯪꯗꯅ ꯆꯃꯝꯅꯗꯨꯅ ꯂꯩꯍꯧꯔꯦ꯫ ꯃꯇꯧ ꯑꯁꯨꯝꯅ ꯃꯈꯣꯏ ꯑꯅꯤꯅ ꯈꯨꯟ ꯑꯗꯨꯗ ꯃꯑꯣꯡ ꯀꯌꯥꯒꯤ ꯅꯝꯊꯥꯛ ꯇꯧꯕ ꯍꯧꯔꯛꯏ꯫ ꯅꯣꯡꯃꯗꯤ ꯃꯈꯣꯏ ꯑꯅꯤꯅ ꯈꯨꯟ ꯑꯗꯨꯒꯤ ꯏꯪꯈꯣꯜ ꯅꯤꯡꯊꯤꯅ ꯀꯣꯏꯖꯕ ꯏꯃꯨꯡ ꯑꯗꯨꯒꯤ ꯏꯪꯈꯣꯜꯗ ꯃꯣꯔꯣꯛ ꯌꯥꯝꯅ ꯅꯤꯡꯊꯤꯅ ꯄꯥꯟꯕ ꯎꯔꯗꯨꯅ ꯃꯗꯨ ꯍꯦꯛꯂꯨꯔꯁꯤ ꯍꯥꯏꯅ ꯌꯥꯅꯔꯦ꯫ ꯃꯈꯣꯏ ꯑꯅꯤꯒꯤ ꯃꯔꯛꯇ ꯑꯃꯅ ꯁꯟ ꯁꯥꯔꯦ, ꯑꯃꯅ ꯁꯟ ꯑꯗꯨꯒꯤ ꯃꯊꯛꯇ ꯇꯣꯡꯕ ꯃꯤ ꯁꯥꯔꯦ꯫ ꯃꯈꯣꯏ ꯑꯅꯤꯅ ꯍꯥꯏꯅꯩ, ꯁꯟ ꯁꯥꯕ ꯃꯤ ꯑꯗꯨꯒꯤ ꯃꯈꯨꯠꯅ ꯃꯣꯔꯣꯛ ꯑꯃ ꯐꯥꯎꯕ ꯍꯦꯛꯄ ꯌꯥꯗꯦ꯫ ꯍꯥꯏꯅꯔꯤꯕ ꯋꯥꯐꯝꯁꯤꯡ ꯑꯁꯤ ꯈꯪꯅꯔꯗꯨꯅ ꯃꯈꯣꯏ ꯑꯅꯤ ꯑꯃꯅ ꯁꯟ ꯁꯥꯔꯒ
amana mathakta tongladuna ingkhol aduda sangladuna murok paliba ado sit nanba makhai hektokle matau asumna murok hekkibasi ubada mapu ado saungingle asigumba ka henba thabakse thoibaga rajogana tauramgani khalladuna mahakna khulladugi thaureida wakatlure thaureina makhoi anibu kopkhatluraga makhoi ani makta hanglai nakhoi anina nupa asigi ingkhonda panjaba murok loinamak hektokre haina wakatlare aduna migi mapot hurubagi-damak nakhoi ani wa kongba tare thaureigi mawa asi tabada thoibana khumlai aihak nahaki murok hurande nahaki murok ado aigi ikhut asina hekpa oirabadi khutsa tara ase kensano rajona amuk hairai aihaksu mahaki murok hurande mahaki murok ado hekpada aigi ikhong ase khajikta hek yaurabadi khongsa tara ase kensano matau asum tauduna makhoi anina yamna haisingna lausing tauduna pakhum haina khumbadagi huralurabasu nanthoki atopa numit amadana makhoina khunnadugi imung amadagi mairen ariba ama huralure atopa yum amadagi yen amasu hurure madu puraga makhoi anina khunnadugi turen mapanda mairen ariba aduga yen aduga sapu amada thongle thongba loidringaida mullabra yengbada sapu adudagi mairenga yengado kot kotuna mahau tangba horakle makhoi ani sangduna asum kolakpaduda sapudu maningda hodokre mamai thangda makhoi ani sapudu hohanbagidama amana amada taisinaduna yamna saunare khut thokna phunare numit asidagi hauduna thoibaga rajoga tinnaba kainaki aduga khunnaduda mathong sadaba thabak tawbasu lepki mayamna nungsibiduna wari asibu like tawbiramu anau anauba nungairaba phunga wari kaya leptana amuk pujarakhige ngasigi oinadi kainarase